ꯆꯥꯛ ꯂꯥꯝꯃꯕꯅꯦ? ꯑꯗꯨꯗꯤ ꯃꯀꯨ ꯆꯥꯔꯔꯣꯏꯅ꯫ ꯑꯗꯨꯗꯤ ꯇꯣꯛꯑꯦ, ꯃꯥꯗꯤ ꯌꯦꯟ ꯄꯤꯖꯔꯒꯨꯝꯁꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯗꯣ ꯃꯃꯥꯗꯤ ꯖꯤꯔꯤꯗ ꯑꯩꯈꯣꯏꯒꯤ ꯃꯣꯏꯒꯤ ꯍꯥꯏꯗꯤ ꯀ꯭ꯔꯥꯏꯝ ꯆꯠꯇꯣꯏꯒꯤ ꯇꯧꯔꯤꯕꯀꯣ꯫ ꯑꯗꯣ ꯃꯣꯏꯒꯤ ꯇꯤꯝꯒ ꯆꯠꯈ꯭ꯔꯗꯣ ꯃꯥꯗꯤ ꯍꯧꯖꯤꯛ ꯂꯣꯏꯁꯤꯜꯂꯤꯁꯦ꯫ ꯑꯗꯣ ꯃꯣꯏꯒꯤ ꯇꯤꯝ ꯂꯥꯛꯈ꯭ꯔꯦꯕꯀꯣ꯫ ꯀꯔꯤ? ꯑꯗꯨ ꯁꯨꯗꯕꯒꯤꯅꯦ, ꯃꯣꯠꯄꯒꯤꯅꯦ꯫ ꯁꯨꯗ ꯌꯥꯔꯔꯣꯏ꯫ ꯍꯣꯔꯦꯟ ꯀꯩꯅꯣ ꯇꯣꯡꯉꯛꯑꯒ ꯃꯔꯤꯗꯣ꯫ ꯉꯁꯤꯗꯤ ꯍꯜꯂꯛꯄ ꯌꯥꯔꯔꯣꯏ ꯀꯣ, ꯅꯪꯉꯔꯣꯏꯕ꯫ ꯑꯗꯨꯅ ꯉꯁꯤ ꯑꯍꯤꯡ ꯑꯥꯗ ꯖꯤꯔꯤꯗ ꯍꯣꯜ ꯇꯧꯔꯒꯗꯕ꯫ ꯑꯗꯣ ꯊꯣꯛꯂꯛꯄꯅ ꯍꯌꯦꯡ ꯊꯣꯛꯂꯛꯑꯒꯗꯕꯀꯣ꯫ ꯉꯔꯥꯡ ꯅꯨꯡꯗꯥꯡꯅ ꯄꯥꯎ ꯂꯥꯛꯈ꯭ꯔꯕꯅꯦꯕ꯫ ꯐꯣꯟꯒꯤ ꯆꯥꯔꯖꯔꯗꯨꯁꯨ ꯄꯥꯏꯈꯣꯕ꯫ ꯅꯣꯏ ꯄꯨꯟꯅ ꯃꯤ ꯀꯌꯥꯅꯣ? ꯍꯥ? ꯍꯥ? ꯃꯤ ꯀꯌꯥꯅꯣ? ꯁꯣꯝꯒꯤ ꯂꯝꯕꯤ ꯌꯥꯗꯦ ꯍꯥꯏꯔꯣ? ꯑꯣ, ꯑꯗꯨ ꯁꯤ ꯀꯩꯅꯣꯝ ꯆꯠꯇꯥꯔꯦ, ꯕꯤꯁꯦꯟꯄꯨꯔꯔꯣꯝꯗ꯫ ꯑꯣ꯫ ꯅꯍꯥꯟꯈꯩ ꯃꯣꯏ ꯁꯣꯝꯒꯤ ꯂꯝꯕꯤ ꯁꯦꯝꯕ ꯂꯣꯏꯗ꯭ꯔꯤꯕ ꯖꯥꯠꯂꯣ? ꯑꯣ, ꯑꯗꯨ ꯃꯣꯏꯗꯤ ꯍꯥꯟꯅ ꯄꯥꯎ ꯈꯪꯕꯖꯥꯠꯅꯤ ꯑꯗꯨꯗꯤ꯫ ꯍꯧꯖꯤꯛꯇ ꯑꯃ ꯊꯦꯡꯅꯩ ꯍꯥꯏꯕ, ꯖꯤꯔꯤꯗꯩ ꯊꯣꯛꯂꯛꯄ꯫ ꯑꯣ, ꯑꯗꯨ, ꯑꯣ, ꯁꯣꯝꯗ ꯆꯠꯀꯅꯨ꯫ ꯑꯣ, ꯁꯣꯝꯗ ꯆꯠꯀꯅꯣꯅ ꯍꯥꯏꯔꯝꯃꯦ ꯍꯥꯏꯕ꯫ ꯁꯣꯝ ꯂꯝꯕꯤ ꯌꯥꯗꯦ꯫ ꯑꯣ꯫ ꯑꯕꯨꯡꯉꯣ, ꯇꯧꯔꯣ꯫ ꯑꯗꯨꯅ ꯃꯣꯏ ꯍꯧꯖꯤꯛ ꯍꯥꯏꯅꯔꯤꯗꯣ, ꯁꯣꯝꯒꯤ ꯀꯩꯅꯣꯔꯣꯝꯒꯤ ꯂꯝꯕꯤꯗꯣ ꯌꯥꯗꯦ ꯍꯥꯏꯕ, ꯑꯩꯈꯣꯏꯒꯤ ꯀꯩꯊꯦꯜꯃꯥꯟꯕꯤꯔꯣꯝ ꯆꯠꯄꯒꯤꯗꯣ꯫ ꯑꯗꯨꯅ ꯁꯣꯝꯒꯤ ꯕꯤꯁꯦꯟꯄꯨꯔꯔꯣꯝꯗ ꯐꯥꯎꯔꯒ ꯆꯠꯇꯣꯏꯅꯤ꯫ ꯐꯣꯟ ꯂꯥꯛꯑꯦ! ꯑꯗꯨꯅ ꯏꯆꯥꯅꯨꯄꯥ ꯊꯥꯗꯔꯨꯒꯦ, ꯊꯣꯏꯕꯤꯁꯨ ꯌꯥꯎꯔꯛꯀꯅꯤ, ꯂꯥꯎ꯫ ꯁꯣꯝꯗ, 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 ꯁꯣꯝꯗ ꯂꯥꯎ꯫ ꯇꯧꯔꯣ, ꯇꯥꯃꯣꯗ꯫ ꯑꯦ, ꯎꯍꯧꯗ꯭ꯔꯕ? ꯂꯥ, ꯆꯠꯂꯁꯤ꯫ ꯇꯨ, ꯇꯥꯃꯣ, ꯅꯪ ꯍꯌꯦꯡ ꯆꯥꯎꯔ ꯇꯝꯒꯗ꯭ꯔꯣ ꯁꯤꯗ? ꯄꯤꯇꯝꯕ꯭ꯔꯥꯗ? ꯁꯤꯗ ꯑꯝꯇ ꯌꯦꯡꯉꯨꯗꯅ, ꯕꯥꯆꯧꯗ꯫ ꯍꯦꯡꯆꯥꯎꯒ ꯄꯤꯇꯝꯕ꯭ꯔꯥꯗ ꯇꯝꯒꯗ꯭ꯔꯕ ꯅꯪ? ꯑꯩꯗꯤ ꯏꯆꯥꯅꯨꯄꯥ ꯊꯤꯟꯕ ꯆꯠꯂꯦꯗ ꯁꯤꯒꯤ ꯁꯝ ꯁ꯭ꯇꯥꯏꯜ, ꯁꯝꯁꯤꯒ ꯆꯠꯂꯤ ꯃꯥꯜꯂꯦ ꯅꯣꯏꯗꯤ꯫ ꯍꯩꯠꯇ ꯐꯥꯔꯤ ꯃꯌꯥꯝ꯫ ꯑꯗꯨꯅ ꯍꯧꯖꯤꯛ ꯅꯣꯡ ꯆꯨꯁꯜꯂꯛꯑꯦ ꯀꯣ, ꯅꯣꯡ ꯆꯨꯔꯦ꯫ ꯃꯣꯏꯗꯤ ꯁꯣꯝ ꯕꯤꯁꯦꯟꯄꯨꯔꯔꯣꯝꯗ ꯆꯠꯈ꯭ꯔꯦꯅ, ꯑꯩꯅ ꯀꯩꯗꯧꯒꯦ ꯃꯣꯏꯗꯤ ꯁꯣꯝꯗ ꯂꯝꯕꯤ ꯅꯨꯡꯉꯥꯏꯌꯦꯅ ꯍꯥꯏꯌꯦꯀꯣ꯫ ꯑꯗꯨ ꯅꯣꯡꯁꯦ ꯆꯨꯔꯦ꯫ ꯑꯗꯨꯅ ꯑꯩ ꯆꯥꯛ ꯉꯥꯏꯍꯥꯛ ꯂꯩꯔꯒ ꯆꯥꯊꯣꯛꯀꯦ꯫ ꯑꯩ ꯏꯆꯥꯅꯨꯄꯥ ꯍꯜꯂꯛꯑꯒ ꯆꯥꯕꯁꯤꯗꯤꯀꯣ, ꯐꯔꯛ ꯌꯥꯝ ꯇꯥꯏꯌꯦꯕ꯫ ꯀꯩꯅꯣ, ꯇꯥꯏꯃꯤꯡ ꯑꯃ ꯏꯁꯣꯏ ꯁꯣꯏꯌꯦꯕꯀꯣ꯫ ꯅꯨꯡꯊꯤꯟꯒꯤ ꯆꯔꯥ ꯋꯥꯟꯕꯩ ꯇꯥꯏꯞꯇ ꯇꯞꯇꯥꯏ ꯆꯥꯁꯤꯜꯂꯦ, ꯑꯗꯨꯅ ꯅꯨꯡꯗꯥꯡꯒꯤ ꯆꯥꯕꯒꯤ ꯒꯦꯞꯁꯤꯒ ꯏꯀꯥꯟ ꯀꯥꯟꯅꯗꯕꯗꯣ꯫ ꯑꯗꯨꯅ ꯅꯨꯡꯗꯥꯡꯗꯁꯨ ꯑꯗꯨꯝ ꯁꯦꯝ ꯊꯤꯡ ꯑꯗꯨꯝ ꯆꯥꯁꯤꯜꯂꯤ꯫ ꯑꯗꯨꯅ ꯄꯨꯛꯁꯦ ꯍꯥꯏ ꯇꯨꯝꯕꯒꯤ ꯀꯩꯅꯣꯁꯦ, ꯇꯥꯏꯃꯤꯡꯁꯦ ꯄꯤꯗꯕꯒꯤ ꯇꯥꯏꯞꯇ ꯇꯧꯔꯦꯕꯀꯣ꯫ ꯑꯗꯨꯅ ꯑꯩꯉꯣꯟꯗꯁꯨ ꯍꯛꯆꯥꯡꯗꯁꯨ ꯋꯥꯕ ꯍꯥꯏꯇꯥꯔꯦ꯫ ꯏꯆꯥꯅꯨꯄꯥ ꯁ꯭ꯀꯨꯜꯗꯒꯤ ꯂꯧꯕꯤꯔꯨꯈꯤꯒꯦ꯫ ꯑꯗꯨꯒ ꯉꯔꯥꯡꯗꯒꯤꯗꯤ IPL ꯍꯧꯔꯦꯀꯣ, ꯏꯟꯗꯤꯌꯟ ꯄ꯭ꯔꯤꯃꯤꯌꯔ ꯂꯤꯒ꯫ ꯑꯗꯨꯅ ꯍꯧꯖꯤꯛ ꯄꯨꯡ 3:30ꯗ, ꯉꯁꯤ 3:30ꯗ KKRꯒꯤ ꯂꯩꯌꯦ꯫ ꯑꯗꯨꯅ ꯑꯩꯗꯤ KKRꯒꯤ ꯁꯞꯄꯣꯔꯠꯅꯤ꯫ ꯑꯗꯣ ꯀ꯭ꯔꯤꯀꯦꯠ ꯌꯦꯡꯕ ꯀꯥꯟꯗꯁꯨꯀꯣ, IPL ꯈꯛꯇꯅꯤ ꯑꯩꯅ ꯍꯧꯖꯤꯛ ꯌꯦꯡꯉꯤꯁꯦꯀꯣ꯫ ꯌꯦꯡꯉꯁꯨ KKRꯒꯤ ꯃꯦꯠꯁꯇꯣ ꯑꯗꯨ ꯈꯛꯇꯅꯤ꯫ ꯃꯥ ꯁꯤꯁꯤꯃꯗꯤ ꯌꯥꯔꯤꯃꯈꯩ ꯁꯣꯏꯗ꯭ꯔꯦ, ꯑꯗꯨꯒ ꯑꯇꯩꯗꯤ ꯀꯩꯁꯨ ꯏꯟꯇꯔꯦꯁ ꯂꯩꯇꯦꯕꯀꯣ꯫ ꯑꯇꯩ ꯃꯤꯟꯁ ꯑꯇꯣꯞꯄ ꯇꯤꯝꯅ ꯁꯥꯟꯅꯕ ꯃꯦꯠꯁ ꯀꯣ, 2020, ꯑꯗꯒꯤ ꯏꯟꯗꯤꯌꯥꯒꯤ 2020 ꯁꯥꯟꯅꯔꯛꯄ, ꯏꯟꯗꯤꯌꯥꯒꯤ ꯋꯥꯟ ꯗꯦ ꯁꯥꯟꯅꯕ, ꯑꯃꯠꯇ ꯏꯟꯇꯔꯦꯁ ꯂꯩꯇ꯭ꯔꯦ ꯑꯩ ꯍꯧꯖꯤꯛ, ꯑꯦꯛꯁꯦꯞ ꯀꯩꯅꯣꯒꯤ ꯅꯠꯇꯅ, IPLꯗ KKR ꯁꯥꯟꯅꯕ ꯅꯠꯇꯅꯕꯀꯣ꯫ ꯑꯩ ꯃꯃꯥꯡꯒꯤ ꯕ꯭ꯂꯣꯛꯇꯁꯨ ꯍꯥꯏꯔꯝꯒꯅꯤ, ꯍꯥꯏꯈꯤꯕꯅꯦꯀꯣ꯫ ꯍꯥꯏꯗꯤ ꯁꯆꯤꯟ ꯇꯦꯟꯗꯨꯜꯀꯔ ꯁꯥꯟꯅꯕ ꯇꯣꯛꯈꯤꯕꯗꯒꯤꯗꯤ, ꯔꯤꯇꯥꯌꯔ ꯆꯠꯈꯤꯕꯗꯒꯤꯗꯤ ꯀꯣ, ꯀꯩꯁꯨ ꯀ꯭ꯔꯤꯀꯦꯠꯁꯦ ꯌꯦꯡꯅꯤꯡꯕ ꯄꯣꯛꯇ꯭ꯔꯦꯕꯀꯣ꯫ ꯍꯥꯏꯗꯤ ꯁꯆꯤꯟ ꯇꯦꯟꯗꯨꯜꯀꯔ, ꯁꯧꯔꯚ ꯒꯪꯒꯨꯂꯤ ꯍꯣꯏ, ꯑꯗꯩ ꯔꯥꯍꯨꯜ ꯗ꯭ꯔꯥꯕꯤꯗ ꯍꯣꯏ, ꯃꯣꯏ ꯁꯥꯟꯅꯔꯤꯀꯥꯟꯗ, ꯃꯣꯏ ꯌꯥꯎꯔꯤꯀꯥꯟꯗ, ꯃꯗꯨꯗ ꯍꯥꯏꯗꯤ ꯑꯁ ꯍꯦꯛꯇ ꯇꯦꯁ ꯃꯦꯠꯁꯀꯁꯦ ꯑꯃꯠꯇ ꯂꯦꯝꯅ ꯊꯥꯗꯕꯤꯅꯤ ꯀꯩꯅꯣ꯫ ꯌꯥꯝꯅ ꯌꯦꯡꯅꯤꯡꯉꯝꯃꯦ꯫ ꯑꯗꯒꯤꯗꯤ ꯁꯨꯝ ꯑꯩꯅ ꯑꯄꯥꯝꯕ, ꯍꯥꯏꯗꯤ ꯀꯩꯅꯣ ꯇꯧꯕ ꯀ꯭ꯔꯤꯀꯦꯇꯔ ꯁꯨꯝ ꯌꯥꯎꯔꯛꯇꯕ, ꯃꯣꯏ ꯁꯨꯝ ꯔꯤꯇꯥꯌꯔ ꯆꯠꯈꯤꯕꯗꯒꯤꯗꯤ, ꯑꯗꯨꯅ ꯀ꯭ꯔꯤꯀꯦꯠꯁꯦ, ꯑꯗꯨꯅ ꯑꯩꯉꯣꯟꯗꯒꯤꯗꯤ ꯁ꯭ꯋꯥꯏ ꯃꯥꯡꯈ꯭ꯔꯦ꯫ ꯆꯪꯍꯟꯗ꯭ꯔꯤꯕ꯭ꯔꯥ ꯈꯪꯗꯦꯅꯦ꯫ ꯄꯨꯡ 1 ꯃꯤꯅꯤꯠ 10 ꯆꯠꯂꯐꯥꯎꯁꯦ ꯒꯦꯠ ꯍꯥꯡꯗꯦ꯫ ꯑꯗꯨ ꯃꯣꯏ ꯀꯩꯅꯣ ꯌꯥꯝ ꯅꯍꯥꯟꯈꯩꯗꯤ ꯉꯟ ꯉꯟꯅ ꯍꯥꯡꯕꯅꯤ꯫ ꯀꯩꯗꯧꯔꯕꯖꯥꯠꯅꯣ ꯈꯪꯗꯦꯅꯦ꯫ What happened? ꯒꯥꯔꯤ ꯃꯌꯥꯝ ꯆꯤꯜꯂꯦꯀꯣ꯫ ꯁꯤ ꯃꯌꯥꯝ ꯊꯣꯛꯂꯛꯄ ꯉꯥꯏꯒꯗꯣꯏꯅꯦꯕ꯫ ꯏꯆꯥꯅꯨꯄꯥꯁꯨ ꯂꯥꯛꯑꯦ꯫ ꯑꯗꯨꯕꯨ ꯒꯥꯔꯤ ꯃꯌꯥꯝ ꯃꯊꯪ ꯃꯊꯪ ꯊꯧꯗꯣꯛꯄ ꯌꯥꯗꯗꯅ ꯂꯩꯔꯦ꯫ ꯁꯤ ꯃꯣꯏ ꯀꯟꯅ ꯑꯦꯔꯦꯟꯖ ꯇꯧꯔꯤꯌꯦ꯫ ꯑꯗꯨꯒ ꯇꯞꯅ ꯊꯧꯗꯣꯛꯑꯒꯦ꯫ ꯆꯥꯛ ꯂꯥꯝꯃꯕꯣ? ꯂꯥꯝꯗꯦ꯫ ꯑꯩ ꯑꯗꯨꯝ ꯌꯥꯏꯍꯦ꯫ ꯌꯥ ꯇꯥꯕꯅꯤ ꯀꯩꯗꯧꯔꯒꯦ? ꯑꯉꯥꯡꯅꯤ ꯑꯗꯨꯅ ꯁꯝ ꯀꯛꯊꯠꯂꯨꯔꯦ ꯀꯣ꯫ ꯑꯉꯥꯡ ꯑꯣꯏꯔꯤꯉꯩ ꯆꯥꯛ ꯆꯥꯔꯅꯨ ꯍꯥꯏꯔꯣ? ꯋꯥꯏ ꯁꯪꯉꯦ꯫ ꯑꯉꯥꯡ ꯑꯣꯏꯗꯤ ꯌꯥꯝ ꯌꯥꯝ ꯆꯥꯒꯗꯕꯅꯤ꯫ ꯑꯗꯨꯅ ꯄꯨꯡ 7 ꯇꯥꯈ꯭ꯔꯦ꯫ ꯑꯩ ꯉꯔꯥꯡꯒꯤ ꯕ꯭ꯂꯣꯛ ꯏꯗꯤꯇꯤꯡ ꯇꯧꯔꯝꯕꯅꯦꯕꯀꯣ, ꯁꯝ ꯀꯛꯄ ꯆꯠꯇ꯭ꯔꯤꯉꯩꯗ꯫ ꯑꯗꯨ ꯂꯣꯏꯗ꯭ꯔꯤꯌꯦ, ꯁꯤ ꯑꯝꯇ ꯂꯣꯏꯁꯟꯒꯦ꯫ ꯍꯧꯖꯤꯛ ꯉꯔꯥꯡꯁꯨ ꯑꯃꯨꯛ ꯏꯟꯇꯔꯅꯦꯠ ꯌꯥꯝ ꯇꯞꯇꯅꯕꯀꯣ, ꯑꯞꯂꯣꯗ ꯇꯧꯕ ꯌꯥꯗꯕ ꯉꯔꯥꯡꯀꯣ꯫ ꯑꯗꯨꯅ ꯁꯤ ꯑꯝꯇ ꯂꯣꯏꯁꯟꯒꯦ, ꯑꯗꯨꯒ ꯑꯃꯨꯛ ꯑꯞꯂꯣꯗ ꯇꯧꯗꯣꯏꯅꯦꯕꯀꯣ꯫ ꯄꯨꯡ 8 ꯅꯪꯕ ꯉꯝꯕ꯭ꯔꯥ ꯌꯦꯡꯒꯦꯀꯣ, ꯏꯟꯇꯔꯅꯦꯠꯅ ꯁꯣꯔꯝꯗ꯭ꯔꯒꯗꯤ꯫ ꯆꯥꯛ ꯆꯥꯁꯤꯁꯨ ꯑꯃꯨꯛ ꯍꯥꯏꯔꯛꯑꯅꯤ꯫ ꯈꯔ ꯂꯩꯔꯒ ꯁꯥꯡꯉꯛꯇ꯭ꯔꯣ? ꯄꯤꯔꯦ꯫ ꯌꯧꯔꯦ ꯍꯥꯏꯌꯦ ꯉꯁꯥꯏꯅ꯫ ꯃꯣꯏ ꯉꯁꯤꯗꯤ ꯀꯩꯅꯣ ꯆꯪꯁꯤꯟꯕ ꯉꯝꯗ꯭ꯔꯦ ꯍꯥꯏꯕ꯫ ꯍꯌꯦꯡ ꯖꯒꯥꯗꯣ ꯃꯝꯃꯕꯅꯤꯅ ꯍꯌꯦꯡ ꯑꯌꯨꯛ ꯑꯣꯏꯅ ꯆꯪꯁꯤꯜꯂꯒ ꯄꯨꯡ 12 ꯑꯗꯨꯋꯥꯏꯗ ꯑꯣꯏꯅ ꯊꯣꯛꯂꯛꯄꯒꯤ, ꯁꯤꯗ ꯃꯝꯅ ꯌꯧꯔꯛꯄꯒꯤ꯫ ꯊꯣꯏꯕꯤ, ꯇꯥꯃꯣ꯫ ꯑꯗꯨꯗꯤ ꯐꯔꯕꯅꯤ, ꯃꯁꯥꯏ ꯄ꯭ꯔꯥꯏꯚꯦꯠꯇꯤ ꯌꯥꯝ ꯉꯟꯅ ꯌꯧꯔꯕꯅꯤ꯫ ꯁꯣꯝꯗ ꯆꯠꯇꯤꯌꯦ, ꯕꯤꯁꯦꯟꯄꯨꯔꯔꯣꯝ ꯆꯠꯈꯤꯅꯦ꯫ ꯁꯣꯝꯒꯤ ꯂꯝꯕꯤ ꯐꯠꯇꯦꯅ꯫ ꯑꯗꯨꯅ ꯁꯣꯝꯗꯁꯨ ꯑꯃꯨꯛ ꯁꯝꯃꯦꯅ꯫ ꯁꯝꯃꯦꯕ? ꯁꯣꯝꯗꯒꯤꯗꯤꯅꯦ, ꯇꯂꯞ ꯈꯧꯄꯨꯝ ꯐꯥꯎꯗꯣꯛ ꯆꯠꯂꯦꯗꯅ, ꯈꯧꯄꯨꯝ ꯚꯦꯂꯤꯗꯣ, ꯑꯗꯨꯒ ꯅꯨꯡꯕꯥ ꯌꯧꯗ꯭ꯔꯤꯉꯩꯗ ꯐꯥꯎꯗꯣꯔꯛꯑꯅꯦꯕ, ꯃꯦꯟ ꯔꯣꯗ ꯇꯥꯔꯛꯑꯅꯦꯕ, ꯑꯗꯨꯒ ꯑꯗꯨꯝ ꯆꯠꯈꯤꯗꯣꯏꯅꯦꯕ꯫ ꯃꯣꯏ ꯁꯣꯝꯗ ꯖꯤꯔꯤꯗꯒꯤ ꯊꯣꯛꯂꯛꯄ ꯀꯥꯡꯕꯨꯅ ꯉꯁꯥꯏꯁꯦ, ꯃꯣꯏ ꯆꯠꯂꯝꯗꯥꯏꯗ, ꯍꯥꯏꯗꯤ ꯂꯝꯕꯤ ꯌꯥꯝ ꯅꯨꯡꯉꯥꯏꯍꯧꯗꯦ, ꯁꯣꯝꯗ ꯑꯣꯏꯅ ꯆꯠꯂꯣꯅ ꯍꯥꯏꯔꯝꯃꯦ ꯍꯥꯏꯕ꯫ ꯑꯗꯩ ꯁꯣꯝꯗ ꯑꯣꯏꯅ ꯆꯠꯈ꯭ꯔꯅꯤ, ꯁꯣꯝ ꯆꯠꯈꯤꯅꯤ, ꯕꯤꯁꯦꯟꯄꯨꯔꯔꯣꯝꯗ꯫ ꯊꯣꯏꯕꯤ, ꯇꯥꯃꯣꯅ ꯀꯩꯗꯧꯔꯤꯅꯣ ꯑꯝꯇ ꯍꯥꯏꯌꯨꯅꯦ꯫ ꯑꯩꯉꯣꯟꯗ ꯂꯛꯅꯔꯦ꯫ ꯅꯉꯣꯟꯗ ꯂꯛꯅꯔꯤꯕ? ꯅꯨꯡꯁꯤꯗꯅ ꯂꯛꯅꯩ ꯑꯣꯏꯔꯝꯒꯅꯤꯗ ꯇꯥꯃꯣꯅ꯫ ꯅꯠꯇꯤꯌꯦ꯫ ꯀꯃꯥꯏꯅ ꯂꯛꯅꯩ ꯑꯝꯇ ꯍꯥꯏꯌꯨꯅꯦ ꯁꯤꯗ꯫ ꯁꯦ, ꯁꯤꯗ ꯍꯥꯏꯔꯨꯁꯦ꯫ ꯀꯃꯥꯏꯅ ꯂꯛꯅꯔꯤꯅꯣꯕ? ꯀꯃꯥꯏꯅ ꯂꯛꯅꯔꯤꯅꯣꯕ? ꯌꯥꯗ꯭ꯔꯦ꯫ ꯗꯤ, ꯆꯥꯛ ꯆꯥꯕ ꯌꯥꯗꯣꯔꯦ꯫ ꯆꯥꯛ ꯌꯥꯝ ꯊꯤꯔꯨꯅꯨ ꯃꯤ꯫ ꯂꯥꯛꯑꯣ, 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 ꯊꯧꯗꯣꯔꯛꯑꯣ꯫ ꯊꯧꯍꯧꯔꯁꯤ, ꯊꯧꯍꯧꯔꯁꯤ꯫ ꯊꯧꯍꯧꯔꯁꯤ꯫ ꯌꯦꯟꯗꯤ ꯀꯥꯏꯗꯒꯤꯅꯣ? ꯌꯦꯟ ꯁꯤ ꯃꯥꯂꯣꯝꯗꯒꯤ꯫ ꯑꯗꯨꯅ ꯆꯥꯛ ꯆꯥꯒꯦꯅ ꯐꯝꯊꯔꯨꯔꯕꯅꯦ꯫ ꯑꯗꯒꯤ ꯀꯥꯟꯗꯦ ꯌꯦꯟ ꯄꯨꯡꯁꯨ 7:30 ꯈꯔ ꯇꯥꯗ ꯉꯥꯏꯔꯤ, ꯆꯥꯛ ꯂꯥꯝꯅꯗ꯭ꯔꯤꯅꯦꯕꯀꯣ꯫ ꯃꯩ ꯊꯥꯜꯂꯣꯍꯦ꯫ ꯑꯗꯨꯅ ꯌꯦꯟ ꯈꯔ ꯂꯩꯔꯨꯔꯒ ꯑꯩꯈꯣꯏ ꯃꯤ ꯕ꯭ꯂꯣꯛ ꯇꯧꯔꯤ꯫ ꯌꯦꯟ ꯂꯩꯔꯨꯔꯒ ꯌꯦꯟ ꯈꯔ ꯉꯧꯔꯒꯀꯣ ꯑꯣꯏꯅ ꯆꯥꯁꯦꯅ ꯍꯥꯏꯅꯔꯣ꯫ ꯑꯗꯨꯅ ꯌꯦꯟ ꯂꯩꯁꯦ ꯂꯩꯁꯤꯗꯁꯨ ꯃꯣꯂꯤꯀꯨꯜ ꯑꯅꯤ ꯌꯥꯎꯔꯤ ꯑꯩꯈꯣꯏ ꯊꯣꯏꯕꯤꯒ꯫ ꯅꯪ ꯃꯌꯥꯏꯒꯤꯗꯤ ꯃꯩ ꯌꯥꯎꯗ꯭ꯔꯣ? ꯑꯣ, ꯌꯥꯔꯦ, ꯌꯥꯔꯦ, ꯇꯨ꯫ ꯁꯤ ꯊꯣꯏꯕꯤꯒ ꯏꯆꯥꯅꯨꯄꯥꯒ ꯀꯣ꯫ ꯏꯆꯥꯅꯨꯄꯥꯁꯨ ꯆꯥꯛ ꯂꯥꯝꯗ꯭ꯔꯤꯌꯦ꯫ ꯅꯪ ꯆꯥꯛ ꯂꯥꯝꯃꯕꯣ, ꯊꯣꯏꯕꯤ? ꯑꯦ, ꯆꯥꯛ ꯂꯥꯝꯃꯦ ꯍꯥꯏꯗꯤ ꯄꯤꯖꯊꯣꯛꯀꯦ ꯇꯧꯕꯅꯦ, ꯍꯋꯥꯏ ꯊꯣꯡꯍꯧꯕꯗꯨꯒ꯫ ꯍꯋꯥꯏ ꯑꯗꯨꯅ ꯊꯣꯡꯕ꯭ꯔꯥꯅꯦ, ꯄꯥꯕꯨꯡ ꯍꯣꯏꯗ? ꯍꯋꯥꯏ ꯈꯔ ꯊꯣꯡꯉꯦꯕ, ꯈꯪꯗꯦ, ꯑꯉꯥꯡꯒꯤ ꯈꯔ ꯊꯣꯡꯉꯦ ꯍꯥꯏꯕ꯭ꯔꯥ ꯀꯩꯅꯣꯝ ꯍꯥꯏꯗ꯫ ꯇꯤꯟ, ꯔꯥꯖꯃꯥ꯫ ꯑꯣ, ꯑꯗꯨꯅꯤꯗ꯫ ꯆꯋꯥꯏ ꯇꯤꯟ ꯆꯪꯉꯦ꯫ ꯑꯗꯨꯅ ꯌꯦꯟ ꯈꯔ ꯉꯧꯔꯒ ꯑꯣꯏꯅ ꯆꯥꯔꯒꯦ꯫ ꯑꯗꯨꯕꯨ ꯍꯥꯡꯉꯝꯖꯥꯠꯂꯣ? ꯍꯥꯡꯉꯝꯒꯅꯤ꯫ ꯍꯥꯞꯄꯦ, ꯍꯥꯞꯄꯦ꯫ ꯁ꯭ꯀꯤꯟ ꯍꯥꯞꯄꯦ ꯅꯪꯒꯤ꯫ ꯑꯦ, ꯃꯥꯒꯤ ꯁ꯭ꯀꯤꯟ ꯀꯩꯅꯣ ꯁ꯭ꯇꯥꯔꯠ ꯇꯧꯔꯕꯣ? ꯇꯧꯗ꯭ꯔꯤꯍꯦ꯫ ꯑꯩꯈꯣꯏ ꯕꯥ ꯊꯧꯗꯣꯛꯑꯣ꯫ ꯑꯩꯅ ꯊꯧꯒꯥꯏꯗꯣꯏꯅꯤꯅꯦ, ꯕꯣꯟꯗꯣ꯫ ꯑꯁ, ꯅꯪꯅ ꯀꯤꯔꯤꯔꯥ? ꯄꯄꯥ, ꯇꯥꯃꯣꯒꯤ ꯁꯤ ꯌꯦꯜꯂꯣ ꯃꯆꯨꯗ ꯁꯤꯗꯅꯦ, ꯐ꯭ꯔꯦꯟ ꯏꯃꯥꯟꯅꯕꯤ ꯑꯃ ꯂꯩꯌꯦꯕꯀꯣ꯫ ꯑꯗꯨꯗ ꯃꯉꯣꯟꯗ ꯃꯝꯕꯗꯅꯦ ꯆꯠꯂꯤꯕ꯫ ꯑꯣ꯫ ꯏꯃꯥꯟꯅꯕꯤꯒꯤ ꯃꯌꯨꯝꯗ꯫ ꯑꯣ, ꯑꯗꯨꯗꯅꯦ, ꯀꯩꯅꯣ ꯇꯧꯕ, ꯀꯩꯅꯣ? ꯅꯨꯄꯥ ꯑꯃ ꯁꯨꯝ ꯆꯠꯈꯤꯕ꯫ ꯑꯗꯨꯗ ꯇꯥꯃꯣꯗꯅꯦ ꯊꯥꯡ ꯁꯤꯟꯖꯤꯜꯂꯦ꯫ ꯐꯨꯗꯠ ꯌꯥꯗ꯭ꯔꯅꯦ? ꯀꯅꯥꯅ ꯂꯤꯔꯤꯅꯣ ꯋꯥꯔꯤꯕꯨ? ꯅꯪꯅ ꯂꯤꯔꯤꯔꯣ? ꯍꯥ? ꯑꯗꯨꯅ ꯌꯦꯟ ꯂꯧꯔꯦꯀꯣ, ꯑꯗꯨꯅ ꯉꯧꯈꯠꯂꯒ ꯆꯥꯔꯒꯦ꯫ ꯆꯥꯛ ꯂꯥꯝꯃꯕꯅꯦ? ꯑꯗꯨꯗꯤ ꯃꯀꯨ ꯆꯥꯔꯣꯏꯅ꯫ ꯑꯗꯨꯗꯤ ꯇꯣꯛꯑꯦ, ꯃꯥꯗꯤ ꯌꯦꯟ ꯄꯤꯖꯔꯒꯨꯝꯁꯦ꯫ ꯑꯁꯤ ꯇꯤꯜꯍꯧ ꯅꯨꯡꯂꯧ ꯁꯦꯝꯃꯒ ꯂꯩ ꯂꯩꯔꯝꯃꯦ ꯀꯣ꯫ ꯃꯈꯥꯏ ꯑꯃ ꯂꯧꯔꯛꯄ, ꯑꯗꯨꯗ ꯃꯈꯥꯏꯗꯨꯒꯤ ꯃꯊꯛꯇ ꯑꯃꯨꯛ ꯃꯈꯣꯡ ꯃꯔꯤꯒ ꯑꯗꯩ ꯀꯂꯦꯖꯥ ꯃꯀꯟꯒ ꯍꯥꯞꯐꯜꯂꯛꯄ ꯍꯥꯏꯇꯥꯔꯦꯀꯣ꯫ ꯑꯩꯈꯣꯏꯗꯤ ꯃꯈꯣꯡ ꯆꯥꯔꯒ ꯌꯥꯔꯦ, ꯃꯍꯤꯒ꯫ ꯑꯗꯨꯅ ꯑꯩꯈꯣꯏ ꯅꯥꯎꯅ ꯉꯧꯖꯔꯁꯤꯅꯤꯀꯣ, ꯃꯍꯤ ꯈꯔ ꯍꯥꯞꯇꯨꯖꯔ꯫ ꯗꯤꯂꯥ, ꯅꯪ ꯆꯣꯏꯂꯤ ꯆꯣꯏꯂꯤ ꯉꯧꯒꯦ ꯍꯥꯏꯔ? ꯑꯥꯎ, ꯌꯥꯝ ꯍꯥꯞꯄꯣꯅꯣ, ꯆꯣꯏꯂꯤ ꯆꯣꯏꯂꯤ ꯑꯗꯨꯝ ꯀꯣ꯫ ꯃꯤꯈꯣꯏꯗꯤ ꯍꯋꯥꯏ ꯅꯠꯇ꯭ꯔꯥ? ꯌꯥꯔꯦ ꯑꯗꯨ꯫ ꯍꯋꯥꯏꯗꯨꯒ ꯆꯣꯏꯂꯤ ꯆꯣꯏꯂꯤ ꯇꯧꯔꯒ ꯆꯥ ꯌꯥꯔꯦ꯫ ꯃꯍꯤ ꯌꯥꯝꯅ ꯍꯥꯞꯇ꯭ꯔꯁꯨꯕ꯫ ꯊꯥꯎꯁꯦ ꯌꯦꯡꯉꯣ꯫ ꯃꯤꯅꯤꯠ 9 ꯋꯥꯠꯂꯤꯀꯣ꯫ ꯉꯁꯤꯗꯤ ꯊꯨ ꯂꯩꯔꯝꯃꯤꯍꯦ ꯏꯟꯇꯔꯅꯦꯠ ꯀꯣ꯫ ꯌꯦꯡꯉꯁꯤ꯫ ꯅꯪꯗꯤ ꯅꯪꯉꯔꯣꯏ꯫ ꯈꯔꯗꯤ ꯍꯦꯟꯗꯣꯛ ꯍꯦꯟꯖꯤꯟ ꯇꯧꯔꯅꯦꯕꯀꯣ꯫ ꯏꯃꯥꯟꯅꯕ ꯃꯥꯗꯤ ꯉꯥꯎꯔꯕ ꯖꯥꯠꯅꯤꯗꯅ꯫ ꯑꯣ, ꯅꯉꯣꯟꯗ? ꯑꯁ, ꯃꯌꯥꯝ ꯂꯣꯏ ꯆꯠꯈ꯭ꯔꯀꯥꯟꯗ ꯑꯩꯈꯣꯏꯗꯤ ꯆꯥꯛ ꯆꯥꯏꯌꯦꯕ꯫ ꯆꯥꯛ ꯆꯥꯕ꯫ ꯑꯁ, ꯅꯪ ꯉꯥꯎꯔꯛꯄꯗꯗꯤ ꯃꯌꯥꯝ ꯋꯥ ꯑꯝꯇ ꯍꯥꯏꯖꯒꯦ, ꯀꯩꯒꯤꯅꯣ? ꯏꯁꯩ ꯑꯝꯇ ꯁꯛꯄꯤꯌꯨ꯫ ꯏꯁꯩ ꯁꯛꯀꯥꯏ꯫ ꯑꯩꯈꯣꯏ ꯅꯥꯎꯅ ꯇꯝꯃꯤꯁꯤꯅ ꯃꯥꯅ ꯃꯣꯏ ꯆꯥꯛ ꯆꯥꯅ ꯆꯠꯄꯗ ꯏꯁꯩ ꯁꯛꯄꯗꯀꯣ, ꯑꯗꯨꯒꯤ ꯋꯥꯔꯤꯅꯤ꯫ ꯑꯗꯨꯅ ꯆꯥꯛ ꯆꯥꯊꯣꯛꯑꯒꯦ꯫ ꯃꯤꯠ ꯀꯥꯔꯦ ꯇꯤꯜꯍꯧ ꯈꯥꯏꯔꯨꯕꯗꯒꯤ꯫ ꯃꯍꯤꯁꯤꯗꯤ ꯆꯥꯎ ꯏꯕꯨꯡꯉꯣ ꯅꯪꯗꯤ ꯇꯣ꯫ ꯄꯄꯥ ꯍꯣꯏꯗꯤ ꯍꯋꯥꯏ ꯊꯣꯡꯕ ꯂꯩꯌꯦꯕꯀꯣ꯫ ꯍꯋꯥꯏꯒ ꯏꯔꯣꯟꯕꯗꯨꯒ ꯆꯥꯎ, ꯃꯍꯤꯗꯨ꯫ ꯃꯍꯤꯗꯨꯒ ꯆꯥꯕꯅꯤꯗꯤ ꯈꯪꯕ꯭ꯔꯥ? ꯃꯦ! ꯑꯗꯨꯝ ꯆꯥꯒꯦ꯫ ꯁꯤ ꯏꯁꯤꯡ ꯑꯝꯇ ꯌꯦꯡꯉꯨ ꯂꯥꯎ꯫ ꯃꯦ! ꯍꯋꯥꯏ ꯊꯣꯡꯕꯗꯨꯕꯨ ꯀꯗꯥꯏꯅꯣ? ꯌꯥꯔꯦ, ꯁꯤ ꯊꯝꯕꯤꯔꯒꯦ꯫ ꯏꯁꯤꯡꯁꯦ ꯑꯝꯇ ꯌꯦꯡꯉꯨ ꯂꯥꯎ꯫ ꯑꯗꯨꯅ ꯍꯥꯎꯔꯅꯤꯀꯣ꯫ ꯑꯁ, ꯆꯥꯔꯒꯦ, ꯆꯥꯔꯒꯦ꯫ ꯏꯕꯨꯡꯉꯣ, ꯁꯤꯗꯁꯨ ꯃꯇꯨꯝ ꯂꯩ, ꯇꯥꯕ꯭ꯔꯥ? ꯆꯥꯎ꯫ ꯅꯪ ꯇꯣꯠꯂꯣ, ꯇꯣꯠꯂꯣ꯫ ꯅꯪ ꯇꯣꯠꯂꯣ, ꯅꯪ ꯇꯣꯠꯂꯣ, ꯅꯪ ꯇꯣꯠꯂꯣ꯫ ꯕꯕꯥꯗꯤ ꯁꯤ ꯍꯋꯥꯏꯒ ꯆꯥꯒꯦ꯫ ꯃꯐꯣꯟ ꯌꯥꯝꯅ ꯍꯥꯞꯇꯕꯅꯦ, ꯄꯥꯝꯆꯥꯅ꯫ ꯑꯩ ꯊꯥꯒꯠꯂꯒꯦ꯫ ꯑꯩꯈꯣꯏ ꯃꯥꯗꯤ ꯀꯩ ꯏꯟꯖꯥꯡ ꯆꯥꯔꯝꯒꯅꯤ? ꯃꯣꯏꯔꯣ? ꯃꯣꯏꯔꯣ? ꯌꯦꯟ ꯊꯣꯡꯕ ꯆꯥꯔꯝꯒꯅꯤ ꯀꯩꯅꯣ꯫ ꯂꯝ ꯆꯠꯂꯒ ꯃꯣꯏ ꯌꯦꯟ ꯊꯣꯡꯕ ꯆꯥꯗ꯭ꯔꯗꯤ ꯍꯥꯎꯇꯕ ꯑꯝꯇ ꯂꯩꯇꯦꯀꯣ꯫ ꯁꯤ ꯃꯔꯛꯁꯤꯗ ꯆꯥꯔꯤꯕ ꯇꯤꯜꯍꯧꯁꯤꯅ ꯑꯃꯨꯛ ꯍꯥꯎꯇ꯭ꯔꯕ, ꯏꯟꯖꯥꯡ ꯍꯥꯎꯇ꯭ꯔꯦ, ꯅꯠꯇ꯭ꯔꯥ ꯏꯕꯨꯡꯉꯣ? ꯆꯨꯝꯗ꯭ꯔꯥ? ꯁꯤꯕ ꯇꯤꯜꯍꯧꯁꯦ꯫ ꯑꯩꯈꯣꯏꯗꯤ ꯇꯤꯜꯍꯧꯁꯦ, ꯇꯤꯜꯍꯧꯅꯦꯕꯨ ꯍꯥꯏꯔꯗꯤ ꯌꯥꯝ ꯄꯥꯝꯖꯩ꯫ ꯑꯁꯥ꯫ ꯑꯗꯨꯅ ꯃꯌꯥꯝ, ꯑꯩ ꯉꯁꯤ ꯕ꯭ꯂꯣꯒꯗꯤ ꯃꯇꯥꯡ ꯂꯣꯏꯁꯤꯟꯖꯔꯒꯦ꯫ ꯕ꯭ꯂꯣꯒꯁꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ꯫ ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣ꯫ ꯅꯨꯡꯁꯤ ꯌꯥꯝ ꯂꯩꯕꯤꯌꯣ꯫ So please be safe and be healthy. Bye bye. Good night. Ciao.